이제 파디곰 로이살락ꯄ네 하베스트 tꯧꯕ ꯃꯇꯝ ꯑꯣꯏꯔꯦ ꯑꯗꯒꯤ ꯍꯧꯖꯤꯛ ꯅꯧꯅ ꯊꯥꯒꯠꯂꯛꯄꯗ ꯇꯤꯜꯍꯧꯁꯦ ꯑꯗꯨꯝ ꯈꯔ ꯃꯔꯥꯡ ꯀꯥꯏꯅ ꯊꯥꯔꯦ ꯇꯤꯜꯍꯧꯁꯦ ꯐꯩꯗꯣꯝ ꯑꯍꯨꯝꯒꯨꯝꯕ ꯇꯤꯡꯊꯣꯛꯑꯦ ꯐꯩꯗꯣꯝ ꯑꯍꯨꯝ ꯍꯥꯏꯁꯦ ꯑꯗꯨꯝ ꯌꯥꯝꯃꯕ ꯀꯩꯅꯣꯅꯤ ꯐꯩꯗꯣꯝ ꯑꯃꯅ 40 ꯐꯤꯠꯀꯨꯝꯕ 50 ꯐꯤꯠꯀꯨꯝꯕ ꯁꯥꯡꯕ ꯉꯥꯛꯇꯅꯤ ꯑꯂꯨ ꯐꯩꯗꯣꯝ ꯑꯅꯤ ꯊꯥꯔꯦ ꯀꯤꯂꯣ 50ꯒꯨꯝꯕꯒꯤ ꯆꯥꯡ ꯊꯥꯔꯦ ꯑꯂꯨꯗ ꯍꯋꯥꯏ ꯃꯨꯕꯤ ꯍꯪꯒꯥꯝꯗꯤ ꯑꯗꯨꯝ ꯊꯑꯣꯏꯅ ꯊꯥꯔꯨꯕ ꯇꯧꯗ꯭ꯔꯦ ꯁꯨꯔꯤꯗ ꯀꯩꯗ ꯅꯞꯁꯟꯕꯅꯦ ꯑꯗꯨꯝ ꯃꯥꯒꯤ ꯀꯩꯅꯣꯁꯦ ꯈꯥꯃꯦꯟ ꯑꯁꯤꯟꯕ ꯈꯔ ꯑꯃ ꯈꯥꯃꯦꯟ ꯕꯥꯜꯃꯥꯁꯤꯀꯥ ꯑꯩꯈꯣꯏꯒꯤ ꯌꯨꯝꯒꯤ ꯆꯥꯅꯕ ꯑꯗꯨꯃꯥꯏꯅ ꯚꯦꯔꯥꯏꯇꯤ ꯈꯔ ꯂꯦꯝꯍꯧꯔꯤꯕꯁꯤꯡꯁꯤꯅ ꯃꯔꯣꯏ ꯅꯥꯀꯨꯞꯄꯤꯒꯤ 70% ꯃꯔꯣꯏ ꯅꯥꯀꯨꯞꯄꯤ ꯊꯥꯒꯦ ꯄ꯭ꯂꯥꯟ ꯍꯥꯏꯗꯤ ꯚꯦꯔꯥꯏꯇꯤꯗꯗꯤ ꯑꯩꯈꯣꯏꯅ ꯁꯤꯗ ꯐꯨꯜ ꯇꯥꯏꯝ ꯀꯥꯏꯊꯣꯛꯄ ꯉꯝꯃꯣꯏꯗꯕꯅꯤꯅ ꯃꯦꯟꯇꯦꯅꯦꯟꯁꯁꯦ ꯍꯥꯏꯗꯤ ꯃꯦꯟꯇꯦꯟ ꯇꯧꯕꯗ ꯈꯔ ꯃꯔꯣꯏ ꯅꯥꯀꯨꯞꯄꯤꯅꯁꯨ ꯂꯥꯏꯕ ꯃꯇꯝ ꯑꯃꯨꯛ ꯊꯥꯒꯤꯁꯤꯅ ꯃꯥꯏꯗꯤ ꯂꯥꯏꯐ ꯂꯣꯡꯅꯤ ꯇꯧꯕ ꯈꯣꯠꯄ ꯍꯥꯏꯗꯤ ꯑꯃꯨꯛ ꯇꯧꯕꯗ ꯂꯣꯏ ꯍꯧꯖꯤꯛ ꯂꯩꯁꯤ ꯆꯔꯨꯁꯤ ꯀꯛꯄ ꯉꯝꯗꯕ ꯈꯨꯠꯅ ꯁꯨꯝ ꯀꯛꯂꯛꯄꯁꯤ ꯋꯥꯕ ꯍꯥꯏꯇꯥꯔꯦ ꯃꯦꯆꯤꯟ ꯑꯃ ꯂꯩꯁꯤꯔꯥꯅ ꯈꯜꯂꯛꯄꯅꯦ ꯃꯣꯏ ꯂꯦꯟꯕ ꯍꯩꯕ ꯃꯤꯅ ꯂꯦꯟꯕ ꯌꯥꯝ ꯌꯦꯡꯉꯨ ꯍꯥꯏꯕꯅꯦ ꯑꯩꯈꯣꯏꯗꯤ ꯍꯩꯇꯕꯒꯤ ꯎꯕ꯭ꯔꯥ? ꯁꯤ ꯑꯉꯥꯡꯁꯤ ꯆꯥꯔꯨꯔꯒꯗꯤ ꯅꯨꯡꯉꯥꯏꯇꯗꯅ ꯍꯥꯎꯇ꯭ꯔꯕ ꯈꯪꯗ꯭ꯔꯦ ꯑꯣꯛꯀꯁꯨ ꯊꯣꯡ ꯌꯥꯕ ꯑꯣꯛꯀꯁꯨ ꯊꯣꯡ ꯌꯥꯕ ꯍꯌꯦꯡ ꯊꯣꯏꯗꯤꯡ ꯊꯥꯛꯑ ꯐꯖꯅ ꯊꯣꯡꯉꯒ ꯑꯂꯨ ꯀꯪꯃꯦꯠ ꯑꯃ ꯇꯧꯔꯒ ꯁꯤ ꯄꯦꯔꯦꯁꯤ ꯀꯣꯠꯇꯣꯏꯅꯦꯕ ꯑꯗꯨꯒꯤꯅꯤ ꯍꯧꯖꯤꯛꯇꯤ ꯍꯪꯒꯥꯝꯁꯦ ꯆꯥꯅꯕꯒꯤꯔꯣ? ꯆꯥꯅꯕꯁꯨ ꯌꯥꯎꯔꯦ ꯍꯥꯞꯅꯕꯁꯨ ꯌꯥꯎꯔꯦ ꯅꯥꯟꯅ ꯄꯨꯊꯔꯛꯑꯣ ꯑꯗꯨꯒ ꯆꯝꯐꯨꯠ ꯆꯥꯕꯁꯨ ꯍꯥꯎꯕ ꯊꯣꯡꯉꯁꯨ ꯍꯥꯎꯗꯣꯏꯅꯦ ꯄꯦꯔꯤ ꯈꯜꯂꯤꯁꯤꯡꯗꯣ ꯈꯜꯂꯒ ꯁꯠ ꯐꯨꯛꯑꯣꯕ ꯑꯗꯨꯗ ꯑꯃ ꯍꯣꯏꯗꯣ ꯄꯤꯛꯄ꯭ꯔꯣ ꯃꯅꯥ ꯅꯠꯇꯦ ꯄꯤꯛꯇꯤ
ꯑꯩꯅ ꯆꯪꯗ꯭ꯔꯤꯁꯦ ꯑꯩꯈꯣꯏ ꯚꯥꯏꯒꯤ ꯕꯥꯁꯣꯟ ꯑꯃꯨꯛ ꯂꯩꯕ ꯑꯩꯗꯤ ꯋꯥꯅ ꯍꯜꯂꯛꯄꯅꯤꯅ ꯕꯥꯁꯣꯟ ꯇꯥꯅꯤꯡꯉꯛꯇꯕ ꯃꯇꯥꯡꯁꯨ ꯂꯥꯛꯑꯦ ꯑꯩ ꯆꯥꯗꯤ ꯊꯥꯔꯣꯏ ꯆꯥ ꯊꯛꯄ ꯅꯪꯉꯔꯣꯏ ꯅꯪ ꯍꯋꯥꯏꯖꯥꯔꯗꯣ ꯄꯨꯊꯣꯛꯑꯒ ꯑꯗꯨꯅ ꯑꯗꯨꯝ ꯌꯨꯝꯗ ꯊꯧꯈꯤꯕ ꯌꯧꯁꯜꯂꯛꯄ ꯍꯥꯏꯁꯦ ꯉꯥꯏꯍꯥꯛ ꯋꯥꯠꯂꯤ ꯍꯣꯏ ꯍꯥꯏꯔꯛꯀꯦ ꯆꯥꯒ ꯂꯣꯜꯂꯝꯃꯅꯣꯕ ꯁꯤꯗꯩꯗꯤ ꯀꯥꯞꯈꯠꯂꯛꯑꯗ ꯁꯤ ꯆꯥꯏꯈ꯭ꯔꯒꯗꯤ ꯃꯈꯨꯠ ꯂꯣꯜꯂꯝꯅꯤꯅ ꯁꯤ ꯏꯁꯤꯡ ꯄꯨꯡꯈꯩ ꯆꯥꯏꯁꯟꯈ꯭ꯔꯅꯤ ꯅꯠꯇ꯭ꯔꯗꯤ ꯃꯌꯥ ꯀꯜꯂꯦꯕ ꯂꯣꯏꯅ ꯀꯩꯅꯣ ꯇꯧꯗꯣꯏꯅꯤ ꯁꯟꯁꯦ ꯁꯣꯟꯗꯩ ꯆꯪꯁꯜꯂꯛꯑꯒ ꯍꯦꯛꯇ ꯑꯌꯨꯛꯁꯤꯗ ꯅꯩꯈꯥꯏꯔꯛꯄꯅꯦ ꯑꯁ ꯐꯖꯔꯦ ꯑꯁꯤ ꯊꯣꯛꯇꯕꯤꯗ ꯄꯥꯏꯈꯠꯂꯒꯦ ꯊꯨꯝꯁꯤꯗ ꯂꯩꯔꯦ ꯊꯨꯝ ꯊꯨꯝ ꯅꯝꯃꯣꯏ ꯊꯨꯝ ꯅꯝꯗꯁꯨ ꯌꯥꯔꯦ ꯌꯥꯕ꯭ꯔꯥ ꯑꯗꯨꯒꯤ ꯆꯥꯡꯗꯣ ꯌꯥꯕ꯭ꯔꯥ ꯀꯥꯝꯕꯒꯤ ꯆꯞ ꯆꯥꯏ ꯑꯩꯈꯣꯏꯁꯨ ꯌꯥꯝ ꯉꯁꯥꯏ ꯊꯨꯝꯕ ꯑꯣꯏꯗꯦꯕ ꯃꯁꯤ ꯃꯪꯒ꯭ꯔꯥꯁꯤ ꯗꯥꯏꯕꯦꯇꯤꯁ ꯄꯦꯁꯦꯟꯅ ꯆꯥꯕꯗ ꯍꯧꯕ꯭ꯔꯥ ꯔꯤꯀꯃꯦꯟ ꯇꯧꯋꯦꯅ ꯍꯥꯏꯁꯦ ꯑꯣꯏꯅꯝꯕ ꯑꯃ ꯌꯥꯎꯋꯦ ꯑꯩꯈꯣꯏꯅ ꯁ꯭ꯇꯤꯝ ꯇꯧꯕꯁꯦ ꯀꯩꯅꯣꯗ ꯂꯥ ꯊꯥꯏꯅ ꯃꯃꯥꯡꯗ ꯃꯪꯒ꯭ꯔꯥ ꯐꯨꯠꯄꯗ ꯂꯥ ꯊꯥꯔ ꯏꯁꯤꯡ ꯌꯥꯝ ꯍꯥꯞꯄꯣꯏꯗꯕꯅꯦꯕ ꯂꯥꯗꯨꯅ ꯃꯔꯣꯟ ꯊꯥꯔꯒ ꯎꯌꯥꯟꯗ ꯄ꯭ꯔꯦꯁꯔ ꯀꯨꯀꯔꯁꯨ ꯂꯥ ꯊꯥ ꯌꯥꯏ ꯑꯗꯨꯒ ꯀꯥꯝꯀꯥꯟꯗ ꯃꯥꯒꯤ ꯇꯦꯁꯁꯦ ꯍꯦꯟꯒꯠꯂꯛꯀꯅꯦꯕ ꯃꯍꯤꯗ ꯆꯠꯈꯤꯕꯗꯣ ꯐꯥꯖꯤꯜꯂꯛꯀꯅꯤ ꯍꯥꯎꯕꯅ ꯍꯥꯎꯕꯗꯤ ꯏꯁꯥꯅ ꯊꯥꯔꯒ ꯊꯣꯡꯉ ꯆꯥꯕꯁꯤ ꯃꯍꯥꯎꯁꯤ ꯃꯁꯤ ꯃꯅꯨꯡꯉꯥꯏꯁꯤ ꯀꯩꯅꯣꯝꯅꯤ ꯌꯥꯝ ꯅꯨꯡꯉꯥꯏꯕ ꯊꯕꯛ ꯋꯥꯟ ꯁꯨꯔꯒ ꯆꯉꯥꯡ ꯑꯃ ꯑꯩꯈꯣꯏꯒꯤ ꯁꯪꯒꯣꯝ ꯌꯥꯎꯗꯕ ꯆꯉꯥꯡ ꯆꯥꯃꯅꯥ ꯈꯔ ꯀꯜꯂꯞ ꯇꯧꯔꯒ ꯊꯛꯄꯁꯦ ꯃꯁꯤꯒꯤ ꯏꯅꯔꯖꯤꯁꯤ ꯃꯍꯥꯎꯁꯦ ꯏꯅꯔꯖꯤꯒꯤꯗꯤ ꯈꯪꯗ꯭ꯔꯦ ꯃꯍꯥꯎꯁꯦ ꯌꯥꯝꯅ ꯅꯨꯡꯉꯥꯏꯕ ꯍꯥꯏꯇꯥꯔꯦ ꯃꯆꯤ ꯑꯣꯏꯗꯧ ꯃꯥꯜꯂꯦ